ꯗꯗꯥꯒꯤ ꯃꯐꯝꯗ ꯊꯩꯕ ꯌꯨ ꯑꯁꯤꯗ ꯗꯗꯥꯒꯤ ꯄꯩꯁꯥ ꯀꯌꯥ ꯇꯥꯔꯒꯦ? ꯊꯩꯕ ꯄꯩꯁꯥ ꯑꯁꯤꯅ ꯈꯖꯤꯛꯇꯪ ꯋꯥꯠꯄ꯫ ꯇꯥꯃꯣꯅ ꯃꯣꯂꯨꯝ ꯃꯌꯥꯝ ꯄꯤꯔꯛꯄꯗꯨꯗ ꯇꯥꯃꯣꯅ ꯑꯦꯃꯥꯎꯟꯗꯣ ꯑꯝꯇ ꯃꯨꯟꯅ ꯑꯝꯇ ꯌꯦꯡꯕꯤꯌꯨꯕ, ꯗꯗꯥ꯫ ꯑꯕꯣꯛꯀꯤ ꯂꯣꯟꯅꯤ꯫ ꯏꯕꯣꯛꯀꯤ ꯏꯕꯨꯡꯉꯣꯅ ꯕꯁꯟꯇ꯫ ꯇꯥꯔꯕꯣ? ꯏꯁꯨ ꯏꯕꯦꯝꯃꯅ ꯍꯥꯏꯔꯤꯕ ꯀꯌꯥ ꯇꯥꯈ꯭ꯔꯦ ꯍꯥꯏꯕꯗꯨ ꯅꯪꯒꯤ ꯍꯥꯏꯐꯝ ꯊꯣꯛꯄ ꯍꯥꯏꯌꯨ꯫ ꯃꯥꯗꯤ ꯏꯟꯈꯠꯂꯛꯏꯕ ꯅꯨꯄꯤ ꯃꯆꯥ ꯄꯦꯠ ꯄꯦꯠ ꯂꯥꯎꯕꯅꯤ꯫ ꯅꯪꯅ ꯅꯨꯄꯤꯅ ꯀꯌꯥ ꯇꯥꯔꯒꯦ ꯍꯥꯏ ꯃꯇꯝꯗ ꯅꯪ ꯈꯨꯝꯃꯛꯇ꯭ꯔꯤꯗꯣ ꯅꯕꯣꯛꯀꯤ ꯊꯃꯣꯏꯅ ꯄꯦꯟꯗꯦ꯫ ꯅꯪꯁꯦ ꯐꯤꯂꯝ ꯃꯐꯝꯗ ꯄꯨꯝꯅꯃꯛꯅ ꯁꯜꯃꯥꯟ ꯈꯥꯟ ꯑꯣꯏꯔꯝꯃꯦ꯫ ꯅꯕꯨꯡꯅ ꯅꯪꯁꯦ ꯁꯜꯃꯥꯟ ꯈꯥꯟ ꯍꯥꯏꯕꯁꯦ ꯀꯅꯥꯅꯣ? ꯇꯥ ꯔꯍꯤꯃꯨꯗꯤꯟꯒꯤ ꯃꯆꯥꯅꯤꯄꯥ ꯃꯊꯟꯇ ꯄꯣꯛꯄ ꯁꯜꯃꯥꯟ ꯈꯥꯟꯗꯣ ꯑꯣꯏꯕ ꯈꯜꯂꯨꯔꯦ꯫ ꯑꯗꯨꯒ ꯅꯪꯗꯤ ꯃꯨꯝꯕꯥꯏꯒꯤ ꯑꯦꯛꯇꯤꯡ ꯇꯧꯔꯒ ꯈꯥꯡꯉꯕꯣꯛ ꯅꯪꯅ ꯇꯧꯕ ꯑꯣꯏꯔꯝꯃꯦꯅꯦ꯫ ꯍꯣꯏ, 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 ꯑꯗꯨꯅꯦꯕ꯫ ꯃꯨꯊꯛ ꯊꯨ꯫